ꯅꯨꯡꯉꯥꯏꯕꯣ ꯑꯗꯣ ꯉꯁꯤ ꯑꯩ ꯃꯌꯥꯝꯗ ꯑꯩꯈꯣꯏꯒꯤ ꯃꯃꯥ ꯄꯣꯛꯄ ꯃꯃꯥꯗꯣ ꯌꯦꯡꯍꯟꯒꯦ ꯇꯧꯕꯅꯦ, ꯍꯥꯏꯕꯗꯤ ꯑꯩꯒꯤꯗꯤ ꯕꯨꯕꯣꯛꯇꯣ ꯑꯗꯣ ꯌꯦꯡꯍꯟꯒꯦ ꯇꯧꯕꯅꯦ. ꯑꯗꯨꯗꯤ ꯃꯌꯥꯝ ꯌꯦꯡꯃꯤꯟꯅꯔꯁꯤ. ꯕꯥꯏ. ꯃꯌꯥꯝ ꯌꯦꯡꯕꯤꯌꯣ, ꯑꯩꯈꯣꯏ ꯕꯣꯛꯁꯦ ꯁꯤꯗ ꯂꯩꯔꯦ. ꯃꯌꯥꯝ ꯌꯦꯡꯃꯤꯟꯅꯁꯤ. ꯑꯩꯅ ꯕꯁ ꯃꯌꯥꯝꯗ ꯎꯠꯆꯅꯤꯡꯅ ꯚꯤꯗꯤꯑꯣꯁꯦ ꯍꯥꯞꯆꯔꯛꯄꯅꯦ. ꯃꯌꯥꯝ ꯍꯥꯏꯕꯗꯤ ꯃꯦꯃꯣꯔꯤ ꯃꯆꯥ ꯑꯃ ꯑꯣꯏꯅꯕꯒꯤꯗꯃꯛꯇ ꯑꯩꯈꯣꯏ ꯕꯣꯛꯁꯨ ꯑꯍꯟ ꯑꯣꯏꯔꯛꯑꯕꯅꯤꯅ. ꯑꯗꯣ ꯃꯌꯥꯝ ꯑꯩꯈꯣꯏ ꯕꯣꯛꯁꯦ ꯅꯨꯡꯁꯤꯗ꯭ꯔꯥ ꯌꯦꯡꯉꯣ, ꯃꯁꯛꯁꯨ ꯌꯥꯝꯅ ꯅꯨꯡꯁꯤꯌꯦ, ꯐꯖꯩꯌꯦ. ꯂꯩꯁꯥꯔꯤꯉꯩꯗꯅ ꯍꯦꯜꯂꯦ ꯐꯖꯕ, ꯑꯗꯣ ꯍꯧꯖꯤꯛꯁꯨ ꯌꯦꯡꯉꯣ ꯑꯗꯨꯝ ꯅꯍꯥ ꯃꯥꯜꯂꯤꯕꯅꯤ. ꯑꯗꯨꯝ ꯃꯁꯛꯁꯨ ꯐꯖꯕꯅꯦ, ꯑꯩꯈꯣꯏ ꯕꯣꯛ ꯃꯁꯛꯁꯨ ꯅꯨꯡꯁꯤꯕꯅꯦ. ꯅꯨꯡꯁꯤꯗ꯭ꯔꯥ ꯌꯦꯡꯉꯣ. ꯑꯩꯈꯣꯏ ꯕꯣꯛ ꯂꯧꯍꯧꯗꯕ ꯂꯥꯏꯕꯛ ꯌꯥꯝ ꯐꯠꯇꯦ ꯑꯩꯈꯣꯏ ꯕꯣꯛꯁꯦ ꯌꯦꯡꯉꯣ, ꯃꯥꯁꯦ ꯂꯛꯈꯤꯄꯨꯔꯗ ꯑꯣꯡꯕꯅꯦ. ꯃꯥ ꯑꯁꯦꯡꯕꯩꯗꯤ ꯃꯥꯁꯦ ꯕꯣꯔꯣꯈꯥꯜꯗꯒꯤꯅꯦ. ꯑꯗꯣ ꯑꯩꯈꯣꯏ ꯕꯣꯛꯅ ꯍꯥꯏꯕꯀꯣ, ꯃꯥꯁꯦ ꯂꯩꯁꯥꯔꯤꯉꯩꯗꯀꯣ ꯊꯥꯕꯜ ꯆꯣꯡꯕ ꯂꯥꯛꯄꯗ ꯈꯨꯟ ꯇꯔꯥꯒꯤ ꯄꯥꯈꯪꯅ ꯌꯦꯡꯅꯩ ꯍꯥꯏꯌꯦ ꯃꯉꯣꯟꯗ. ꯈꯨꯟ ꯇꯔꯥꯒꯤ ꯄꯥꯈꯪ ꯌꯦꯡꯕ ꯂꯥꯛꯏ ꯍꯥꯏꯌꯦ ꯃꯉꯣꯟꯗ. ꯑꯗꯣ ꯍꯣꯏ ꯆꯨꯝꯃꯝꯒꯅꯤ, ꯀꯩꯒꯤꯅꯣ ꯍꯥꯏꯗꯤ ꯑꯩꯈꯣꯏ ꯕꯣꯛꯁꯦ ꯃꯁꯛ ꯐꯖꯕꯅꯤꯅ ꯌꯦꯡꯕ ꯂꯥꯛꯑꯝꯒꯅꯤ ꯃꯌꯥꯝ. ꯑꯗꯣ ꯃꯈꯥ ꯇꯥꯕꯤꯗꯣ ꯌꯦꯡꯃꯤꯟꯅꯔꯁꯤ. Keep it low key, keep it softly spoken, with no strings tying you to me. I'm happy in your company with no emotion, 'cause my love deserves to be free. I never wanna look at a house in the garden, I never wanna lock you down. Isugi channel se mayamna nuksibidana support tawbiyu. Maki mapunsida asigi channel se yamna hangba pamjai, adu mapung phaba mayamna amtang isugi channel se mapung phaba pinaru haina mayam punamakta haijari. Like, hello, like, share, amadi subscribe tawbiyo. Isugi channel se mayam da haijari. ꯌꯦꯡꯉꯣ, ꯑꯩꯈꯣꯏ ꯕꯣꯛꯇꯣꯅꯦꯕꯀꯣ. ꯑꯩꯈꯣꯏ ꯕꯣꯕꯣꯛꯅ ꯅꯧꯅ ꯂꯨꯍꯣꯡ ꯂꯣꯏꯔꯒ ꯍꯥꯏꯗꯤ ꯃꯧ ꯑꯅꯧꯕꯤ ꯑꯣꯏꯔꯤꯉꯩ ꯃꯇꯥꯡꯗꯣ ꯁꯤꯁꯤꯅꯦꯕꯀꯣ. ꯁꯤꯅ ꯑꯩꯈꯣꯏ ꯄꯨꯄꯨꯗꯨꯅꯦ, ꯑꯗꯒꯤ ꯁꯤꯅ ꯑꯩꯈꯣꯏ ꯕꯣꯕꯣꯛꯇꯨꯅꯦ. ꯑꯩꯈꯣꯏ ꯕꯣꯕꯣꯛꯁꯤ ꯅꯍꯥ ꯑꯣꯏꯔꯤꯉꯩꯒꯤꯅꯦ. ꯑꯗꯒꯤ ꯁꯤꯅ ꯈꯔ ꯑꯩꯈꯣꯏ ꯄꯨꯄꯨ ꯔꯤꯇꯤꯌꯔ ꯑꯣꯏꯔꯝꯗꯥꯏꯗ, ꯑꯗꯨꯒ ꯑꯩꯈꯣꯏ ꯄꯨꯄꯨꯗꯤ ꯂꯩꯈꯤꯗ꯭ꯔꯦ. ꯄꯨꯄꯨ ꯂꯩꯈꯤꯗꯕ ꯆꯍꯤ ꯑꯃ ꯍꯦꯜꯂꯦ ꯄꯨꯄꯨ ꯂꯩꯈꯤꯗꯕ. ꯁꯤꯅꯦ ꯑꯩꯈꯣꯏ ꯕꯣꯕꯣꯛ, ꯅꯨꯡꯁꯤꯕꯅꯦ. ꯑꯩꯈꯣꯏ ꯄꯨꯄꯨꯁꯨ ꯂꯩꯈꯤꯗ꯭ꯔꯦ, ꯑꯩꯈꯣꯏ ꯕꯣꯕꯣꯛꯅꯦ. ꯑꯗꯨꯗꯤ ꯃꯌꯥꯝ ꯃꯊꯪꯒꯤ ꯚꯤꯗꯤꯑꯣ ꯑꯃꯗ ꯑꯃꯨꯛ ꯐꯪꯅꯔꯁꯤ ꯃꯌꯥꯝ. ꯑꯗꯨꯗꯤ ꯕꯥꯏ ꯕꯥꯏ.